ꯏꯕꯦꯝꯍꯜꯁꯨ ꯑꯉꯥꯎꯕꯤꯒꯨꯝꯅ ꯆꯞ ꯂꯦꯞꯇꯨꯅ ꯂꯩꯈ꯭ꯔꯦ꯫ ꯑꯕꯦꯝꯁꯨ ꯀꯞꯄꯤ꯫ ꯗꯣꯛꯇꯔ, ꯏꯃꯥꯕꯨ ꯑꯝꯇ ꯀꯟꯕꯤꯌꯨ꯫ ꯏꯃꯥ, ꯑꯩ ꯊꯥꯗꯣꯛꯂꯒ ꯆꯠꯈꯤꯅꯨ꯫ ꯑꯩ ꯀꯅꯥꯒ ꯂꯩꯌꯨ ꯍꯥꯏꯕꯅꯣ, ꯏꯃꯥ? ꯑꯦꯂꯦꯛꯁꯅ ꯃꯆꯤꯟ ꯅꯨꯄꯤꯕꯨ ꯀꯣꯟꯁꯤꯟꯕꯤ꯫ ꯑꯕꯦꯝ꯫ ꯑꯁꯣꯝꯗ ꯁꯨꯅꯤꯇꯥꯒꯤ ꯑꯣꯏꯔꯤꯕ ꯐꯤꯕꯝ ꯑꯗꯨꯗ ꯑꯦꯂꯦꯛꯁ ꯃꯔꯨꯞꯁꯤꯡꯗꯣ ꯀꯔꯤ ꯑꯣꯏꯔꯝꯒꯅꯤ ꯍꯥꯏꯕ ꯀꯣꯛ ꯊꯥꯗꯔꯨꯗ꯭ꯔꯦ꯫ ꯏꯕꯦꯝꯍꯜ ꯃꯈꯥꯗ ꯐꯝꯊꯔꯒ ꯃꯈꯣꯡ ꯁꯥꯡꯅ ꯇꯤꯡꯊꯣꯛꯏ꯫ ꯇꯥꯏꯕꯪ ꯁꯦꯝꯕ ꯃꯄꯨ, ꯅꯍꯥꯛꯄꯨ ꯌꯦꯡꯕ ꯉꯝꯂꯤꯕ꯭ꯔꯣ? ꯑꯁꯨꯛ ꯋꯥꯕ ꯆꯩꯅꯥ ꯑꯁꯦ ꯈꯥꯡꯗꯨꯅ ꯑꯩꯈꯣꯏꯕꯨ ꯍꯤꯡꯈꯣ ꯍꯥꯏꯕ꯭ꯔꯥ? ꯑꯗꯨ ꯍꯥꯏꯔꯒ ꯏꯕꯦꯝꯍꯜ ꯑꯃꯨꯛ ꯐꯨꯛ ꯍꯧꯒꯠꯂꯤ꯫ ꯕꯦꯒꯇꯒꯤ ꯗ ꯀꯦꯟꯗꯜ ꯃꯩꯈꯦꯠ ꯂꯧꯊꯣꯛꯂꯒ ꯄ꯭ꯔꯞ ꯄ꯭ꯔꯞ ꯆꯠꯈ꯭ꯔꯦ꯫ ꯃꯍꯥꯛꯅ ꯆꯠꯈꯤꯕꯗꯨ ꯑꯦꯂꯦꯛꯁ ꯎꯍꯧꯏ꯫ ꯑꯕꯦꯝ, ꯃꯃꯥ ꯀꯩꯁꯨ ꯇꯧꯔꯣꯏ, ꯏꯁꯣꯔ ꯈꯣꯏꯔꯝꯁꯤ ꯂꯥꯛꯑꯣ꯫ ꯃꯆꯤꯟ ꯃꯅꯥꯎꯗꯣ ꯏꯕꯦꯝꯍꯜꯅ ꯄꯥꯈꯪꯕꯒꯤ ꯈꯨꯕꯝ ꯑꯗꯨꯗ ꯙꯨꯞ ꯊꯥꯎꯃꯩ ꯀꯠꯂꯝꯕꯗꯨ ꯎꯔꯦ꯫ ꯑꯦꯂꯦꯛꯁ ꯃꯈꯨꯠꯇꯨ ꯁꯦꯡꯅ ꯍꯥꯝꯗꯣꯛꯏ꯫ ꯃꯆꯤꯟ ꯃꯌꯥꯗꯨ ꯇꯦꯡꯊꯣꯛꯂꯒ ꯏꯕꯨꯙꯧꯒꯤ ꯁꯦꯡꯂꯕ ꯈꯨꯕꯝ ꯑꯗꯨꯗ ꯃꯈꯣꯏ ꯑꯍꯨꯝ ꯈꯨꯔꯨꯝꯖꯩ꯫ ꯖꯦꯀꯣꯕꯀꯤ ꯊꯋꯥꯏꯗꯨꯅ ꯎꯔꯝꯃꯤ, ꯃꯍꯥꯛ ꯅꯤꯡꯉꯝꯗꯅ ꯃꯃꯥꯒꯤ ꯃꯅꯥꯛꯇ ꯂꯥꯛꯄꯅꯤ꯫ ꯁꯨꯅꯤꯇꯥꯅ, "ꯏꯃꯥꯒꯤ ꯑꯇꯣꯝꯕ꯫" ꯖꯦꯀꯣꯕ ꯁ꯭ꯋꯥꯏ ꯂꯥꯎꯏ꯫ "ꯏꯃꯥ, ꯅꯆꯥꯕꯨ ꯎꯔꯕ꯭ꯔꯣ?" "ꯎꯔꯦ꯫ ꯏꯆꯥꯒꯤ ꯅꯨꯡꯁꯤꯔꯕ ꯁꯛꯇꯝꯁꯦ ꯉꯁꯤꯗꯤ ꯏꯃꯥ ꯎꯕ ꯐꯪꯂꯦ꯫" ꯖꯦꯀꯣꯕ ꯀꯞꯄꯤ꯫ "ꯃꯗꯨ ꯌꯥꯗꯦ ꯏꯃꯥ, ꯑꯩꯒꯤ ꯅꯥꯛꯇ ꯂꯥꯛꯀꯅꯨ꯫ ꯌꯦꯡꯉꯨ ꯏꯃꯥ, ꯏꯃꯥꯒꯤꯗꯃꯛ ꯅꯃꯧꯅ ꯏꯕꯨꯙꯧꯗ ꯈꯣꯏꯔꯝꯂꯤꯕꯁꯦ꯫ ꯅꯃꯧꯕꯨ ꯅꯨꯡꯁꯤꯗ꯭ꯔꯕꯣ? ꯏꯃꯥ, ꯑꯩꯒꯤ ꯅꯥꯛꯇ ꯂꯥꯛꯀꯅꯨ ꯅꯪ꯫ ꯏꯆꯥ ꯃꯇꯣꯝꯗ ꯂꯩꯕ ꯋꯥꯔꯝꯂꯅꯤ꯫ ꯏꯃꯥꯒ ꯄꯨꯟꯅ ꯂꯥꯏꯔꯩꯕꯥꯛꯇ ꯆꯠꯈ꯭ꯔꯁꯦ꯫" "ꯏꯃꯥ ꯆꯠꯄ ꯌꯥꯗ꯭ꯔꯤꯌꯦ꯫ ꯑꯩꯗꯤ ꯑꯃꯨꯛ ꯍꯜꯂꯛꯈꯤꯅꯤ꯫ ꯁꯦ, ꯏꯃꯥ, ꯅꯃꯧꯕꯨ ꯅꯨꯡꯁꯤꯔꯗꯤ ꯑꯩꯒꯤ ꯇꯨꯡ ꯏꯜꯂꯛꯀꯅꯨ꯫ ꯏꯕꯨꯙꯧ, ꯏꯃꯥꯕꯨ ꯑꯃꯨꯛꯇ ꯀꯟꯕꯤꯌꯨ꯫" "ꯅꯌꯥꯝꯕꯗꯤ?" ꯖꯦꯀꯣꯕ ꯊꯋꯥꯏ ꯆꯥꯛꯅ, "ꯏꯃꯥ, ꯑꯩꯈꯣꯏ ꯃꯥꯏꯊꯤꯔꯦ꯫" ꯁꯨꯅꯤꯇꯥꯒꯤ ꯊꯋꯥꯏꯗꯨ ꯀꯞꯄꯤ꯫ "ꯏꯃꯥꯒꯤ ꯁꯅꯥ, ꯄꯨꯟꯅ ꯆꯠꯈ꯭ꯔꯁꯦ꯫ ꯅꯪꯁꯨ ꯂꯥꯛꯂꯣ꯫ ꯏꯃꯥ ꯌꯥꯝꯅ ꯈꯥꯡꯕ ꯋꯥꯔꯦ꯫" "ꯏꯃꯥ, ꯃꯗꯨ ꯌꯥꯔꯣꯏ꯫ ꯃꯥꯏꯊꯤꯕ ꯀꯌꯥ ꯀꯌꯥꯅ ꯄꯨꯟꯁꯤꯟꯗꯨꯅ ꯅꯣꯡꯃꯗꯤ ꯃꯥꯏ ꯄꯥꯛꯂꯛꯈꯤꯅꯤ꯫ ꯅꯆꯥꯕꯨ ꯊꯥꯖꯕꯤꯌꯨ꯫" ꯊꯃꯣꯏ ꯁꯦꯡꯂꯕ ꯑꯐꯕꯗ ꯇꯧꯗꯨꯅ ꯂꯥꯛꯄ ꯑꯕꯦꯝꯅ ꯃꯄꯤ ꯇꯥꯅ ꯈꯨꯔꯨꯝꯖꯕꯗꯨꯗ ꯏꯁꯣꯔ ꯃꯍꯥꯛꯅ ꯎꯕꯤꯔ ꯃꯥꯜꯂꯦ꯫ ꯏꯃꯔꯖꯦꯟꯁꯤ ꯔꯨꯝꯗ ꯁꯨꯅꯤꯇꯥꯗꯤ ꯁꯣꯔ ꯁꯥꯡꯅ ꯍꯣꯜꯂꯒ ꯃꯃꯤꯠ ꯄꯥꯡꯊꯣꯔꯛꯏ꯫ ꯇꯞꯅ, "ꯗꯣꯟ꯫" ꯖꯦꯀꯣꯕꯀꯤ ꯊꯋꯥꯏꯗꯨꯅ ꯃꯃꯥꯒꯤ ꯊꯋꯥꯏꯗꯨ ꯍꯛꯆꯥꯡꯗ ꯆꯪꯈꯤꯕꯗꯨ ꯎꯕꯗ ꯃꯄꯤ ꯇꯥꯅ ꯀꯞꯅꯣꯛ ꯅꯣꯛꯆꯩ꯫ "ꯏꯇꯩꯃ, ꯅꯪꯗꯤ ꯊꯃꯣꯏ ꯁꯦꯡꯕꯤ, ꯃꯤꯅꯨꯡꯁꯤ ꯂꯩꯕꯤ ꯑꯩꯒꯤ ꯏꯇꯩꯃꯅꯤ꯫ ꯑꯩꯕꯨ ꯅꯆꯥ ꯑꯣꯏꯅ ꯑꯃꯨꯛ ꯐꯪꯍꯟꯕꯤꯌꯨꯀꯣ꯫ ꯏꯃꯥ, ꯅꯆꯥ ꯈꯥꯡꯕ ꯉꯝꯗ꯭ꯔꯗꯨꯅ ꯏꯃꯥꯒꯤ ꯅꯥꯛꯇ ꯂꯥꯛꯄꯅꯤ꯫" ꯗꯣꯛꯇꯔꯁꯤꯡꯗꯣ ꯁꯨꯅꯤꯇꯥꯅ ꯒ꯭ꯌꯥꯟ ꯂꯥꯛꯄꯗ ꯍꯔꯥꯎꯔꯝꯃꯤ꯫ ꯉꯥꯏꯍꯥꯛꯇꯪ ꯀꯣꯏꯆꯦꯟ ꯆꯦꯟꯗꯨꯅ ꯍꯣꯠꯅꯕꯗ ꯋꯥꯔꯨꯔꯕ ꯃꯌꯥꯝꯗꯣ ꯁꯣꯔ ꯁꯥꯡꯅ ꯂꯣꯏꯅ ꯍꯣꯟꯗꯣꯛꯅꯩ꯫ ꯗꯣꯛꯇꯔꯅ, "ꯃꯦꯗꯥꯝ꯫" ꯁꯨꯅꯤꯇꯥ ꯇꯞꯅ, "ꯀꯔꯤꯒꯤ ꯑꯩꯕꯨ ꯀꯜꯂꯤꯕꯅꯣ? ꯏꯆꯥ ꯑꯇꯣꯝꯕꯒꯤ ꯃꯅꯥꯛꯇ ꯆꯠꯅꯤꯡꯉꯦ꯫" "ꯃꯦꯗꯥꯝ, ꯃꯤ ꯀꯟꯕꯁꯦ ꯑꯩꯈꯣꯏꯒꯤ ꯏꯊꯧꯅꯤ, ꯃꯤ ꯍꯥꯠꯄ ꯅꯠꯇꯤꯌꯦ꯫ ꯃꯦꯗꯥꯝꯒꯤ ꯏꯆꯥꯗꯣ ꯑꯗꯨꯒꯤ ꯌꯥꯅꯤꯡꯂꯝꯃꯣꯏꯌꯦ꯫ ꯃꯥꯒꯤ ꯅꯥꯛꯇ ꯂꯥꯛꯀꯅꯨ ꯍꯥꯏꯔꯝꯅꯤ, ꯑꯗꯨꯅꯅꯤ ꯉꯁꯤ ꯃꯦꯗꯥꯝꯅ ꯆꯠꯇ꯭ꯔꯤꯕꯁꯦ꯫ ꯑꯦꯅꯤꯋꯦ, ꯃꯦꯗꯥꯝ, ꯄꯣꯊꯥꯕꯤꯔꯣ꯫ ꯆꯠꯄ ꯌꯥꯗ꯭ꯔꯤꯀꯣ, ꯃꯇꯝ ꯌꯥꯝꯅ ꯋꯥꯠꯂꯤ꯫" ꯖꯦꯀꯣꯕꯅ, "ꯑꯆꯨꯝꯕꯅꯤ ꯗꯣꯛꯇꯔ, ꯏꯃꯥꯕꯨ ꯑꯩꯒꯤ ꯅꯥꯛꯇ ꯂꯥꯛꯍꯟꯅꯤꯡꯗꯦ꯫ ꯏꯃꯥꯕꯨ ꯀꯟꯕꯤꯕꯒꯤꯗꯃꯛꯇ thank you doctor." ꯖꯦꯀꯣꯕꯅ ꯃꯈꯨꯠ ꯂꯣꯡꯗꯨꯅ ꯍꯥꯏꯖꯔꯤꯕꯗꯨ ꯃꯈꯣꯏꯅ ꯎꯕꯤꯕꯗꯤ ꯅꯠꯇꯦ꯫ ꯑꯕꯦꯝꯍꯣꯏꯁꯨ ꯏꯁꯣꯔ ꯈꯨꯔꯨꯝꯂꯨꯔꯒ ꯆꯪꯂꯛꯄꯗ ꯗꯣꯛꯇꯔꯅ ꯁꯨꯅꯤꯇꯥꯕꯨ ꯄꯨꯊꯣꯔꯛꯄꯗꯨ ꯎꯔꯦ꯫ ꯑꯦꯂꯦꯛꯁ ꯄ꯭ꯔꯞ ꯄ꯭ꯔꯞ ꯆꯦꯟꯁꯤꯟꯈꯤ꯫ "ꯏꯃꯥ!" ꯁꯨꯅꯤꯇꯥꯅ ꯇꯞꯅ, "ꯏꯃꯥ ꯀꯩꯁꯨ ꯇꯧꯗ꯭ꯔꯦ꯫" ꯗꯣꯛꯇꯔꯅ, "ꯇꯦꯟꯁꯟ ꯌꯥꯝꯅ ꯂꯩꯕꯒꯤꯅꯤ, ꯑꯩꯅꯁꯨ ꯍꯥꯟꯅ ꯍꯥꯏꯖꯈ꯭ꯔꯦ ꯋꯥꯈꯜ ꯄꯣꯊꯥꯕꯤꯌꯣꯅ꯫" ꯑꯕꯦꯝꯁꯨ ꯆꯪꯂꯛꯏ꯫ "ꯏꯃꯥ, ꯅꯃꯧꯕꯨ ꯅꯨꯡꯁꯤꯗ꯭ꯔꯕꯣ? ꯑꯩꯕꯨ ꯊꯥꯗꯣꯛꯂꯒ ꯆꯠꯀꯦ ꯈꯟꯕꯤꯒꯅꯨꯀꯣ꯫" "ꯌꯥꯝꯅ ꯅꯨꯡꯁꯤꯌꯦ꯫ ꯏꯃꯧ ꯅꯨꯡꯁꯤꯕꯒꯤꯅꯦ ꯏꯃꯥꯅ ꯑꯃꯨꯛ ꯍꯜꯂꯛꯂꯤꯕꯁꯦ꯫" ꯄꯨꯡꯗꯤ 3 ꯇꯥꯈ꯭ꯔꯦ꯫ ꯑꯦꯂꯦꯛꯁ ꯄꯥꯎ ꯇꯥꯅꯤꯡꯕꯅ ꯂꯣꯏꯔꯦ꯫ ꯑꯗꯨꯕꯨ ꯁꯨꯅꯤꯇꯥꯒꯤ ꯑꯣꯏꯔꯤꯕ ꯐꯤꯕꯝ ꯑꯗꯨꯗ ꯃꯌꯥ ꯀ꯭ꯔꯛ ꯀ꯭ꯔꯛ ꯆꯤꯛꯇꯨꯅ ꯈꯥꯡꯉꯤ꯫ ꯏꯕꯦꯝꯍꯜꯅ, "ꯁꯨꯅꯤꯇꯥ, ꯑꯁꯨꯝꯅ ꯂꯩꯕ ꯌꯥꯕ ꯃꯇꯝ ꯅꯠꯇꯦꯅꯦ ꯅꯪꯕꯣ꯫ ꯌꯦꯡꯉꯣ, ꯉꯔꯥꯡꯇ ꯂꯥꯛꯆꯕꯤ ꯅꯃꯧꯁꯦ ꯅꯨꯡꯁꯤꯗ꯭ꯔꯁꯦ꯫ ꯏꯃꯧꯕꯨ ꯍꯟꯖꯤꯟ ꯍꯟꯖꯤꯟ ꯆꯩꯅꯥ ꯐꯪꯍꯟꯒꯅꯨꯀꯣ꯫" "ꯏꯅꯝꯃ, ꯅꯪꯅ ꯋꯥꯔꯝꯒꯗꯕ ꯆꯩꯅꯥꯗꯣ ꯏꯅꯝꯃꯁꯨ ꯈꯪꯉꯤ꯫ ꯆꯩꯅꯥꯗꯣ ꯑꯩꯉꯣꯟꯗꯁꯨ ꯐꯥꯎꯏ꯫ ꯑꯗꯨꯕꯨꯅꯦ, ꯑꯩꯈꯣꯏ ꯂꯥꯟꯊꯦꯡꯅꯕ ꯇꯥꯕꯅꯤ꯫" ꯁꯨꯅꯤꯇꯥ ꯇꯞꯅ, "ꯏꯅꯝꯃ, ꯑꯩꯈꯣꯏ ꯂꯣꯏꯅ ꯃꯥꯏꯊꯤꯔꯦ꯫ ꯉꯁꯤꯒꯤ ꯀꯦꯁ ꯑꯁꯤꯁꯨ ꯑꯩꯈꯣꯏ ꯃꯥꯏꯊꯤꯔꯦ꯫" ꯑꯕꯦꯝ, ꯑꯦꯂꯦꯛꯁ, ꯏꯕꯦꯝꯍꯜ ꯄꯨꯂꯞ ꯉꯛꯏ꯫ ꯏꯕꯦꯝꯍꯜꯅ, "ꯑꯗꯨꯝꯅ ꯍꯥꯏꯒꯅꯨ, ꯀꯔꯤꯒꯤ ꯃꯥꯏꯊꯤꯒꯅꯤ?" "ꯏꯆꯥ ꯑꯆꯧꯕꯅ ꯍꯦꯛ ꯍꯥꯏꯕꯗꯣ ꯂꯣꯏꯅ ꯆꯨꯝꯃꯤ ꯏꯅꯝꯃ꯫ ꯑꯩꯈꯣꯏ ꯑꯇꯣꯝꯕꯒꯤ ꯑꯉꯥꯎꯕ ꯊꯋꯥꯏꯗꯣ ꯂꯥꯏꯔꯩꯕꯥꯛꯇ ꯆꯠꯇ꯭ꯔꯤꯌꯦ꯫" ꯃꯄꯤ ꯑꯣꯔꯣ ꯑꯣꯔꯣ ꯇꯥꯈꯩ ꯀꯞꯄꯒ, "ꯏꯆꯥꯇꯣꯟꯒꯤ ꯊꯋꯥꯏꯗꯣ ꯃꯃꯥ ꯑꯩꯅ ꯉꯁꯤꯗꯤ ꯎꯖꯕ ꯐꯪꯉꯤ꯫ ꯏꯆꯥꯒꯤ ꯐꯖꯔꯕ ꯁꯛꯇꯝꯗꯣ ꯃꯃꯥ ꯑꯩꯅ ꯎꯖꯕ ꯐꯪꯉꯤ꯫ ꯌꯥꯝꯅ ꯅꯤꯡꯉꯝꯗꯅ ꯏꯃꯥ, ꯑꯩꯈꯣꯏ ꯃꯥꯏꯊꯤꯔꯦ ꯍꯥꯏꯔꯤ꯫ ꯑꯩꯕꯨ ꯃꯍꯥꯛꯀꯤ ꯃꯅꯥꯛꯇ ꯂꯥꯛꯄ ꯌꯥꯗꯦ, ꯅꯃꯧꯕꯨ ꯅꯨꯡꯁꯤꯗ꯭ꯔꯕꯣ ꯍꯥꯏꯗꯨꯅ ꯃꯅꯥꯛꯇ ꯂꯥꯛꯀꯦ ꯌꯥꯗꯤꯌꯦ꯫" ꯏꯕꯦꯝꯍꯜ ꯈꯥꯡꯕ ꯉꯝꯗ꯭ꯔꯗꯨꯅ ꯃꯈꯣꯜ ꯊꯣꯛꯅ ꯀꯞꯄꯤ꯫ "ꯁꯨꯅꯤꯇꯥ, ꯇꯣꯛꯑꯣ, ꯏꯅꯝꯃ ꯈꯥꯡꯕ ꯌꯥꯝꯅ ꯋꯥꯔꯦ꯫ ꯃꯃꯥ ꯑꯩꯕꯨ ꯂꯥꯛꯀꯦ ꯌꯥꯗꯤꯌꯦ꯫ ꯏꯆꯥꯒꯤ ꯊꯋꯥꯏꯅ ꯀꯌꯥꯗ ꯋꯥꯅ ꯂꯩꯔꯝꯒꯗꯕꯅꯣ, ꯏꯃꯥꯒꯤ ꯑꯇꯣꯝꯕ꯫" ꯖꯦꯀꯣꯕ ꯅꯥꯀꯟꯗ ꯐꯝꯂꯤꯕꯅꯤ꯫ "ꯏꯃꯥ꯫" ꯃꯃꯥꯒꯤ ꯃꯃꯥꯏ ꯑꯗꯨ ꯁꯣꯛꯆꯩ, ꯑꯗꯨꯕꯨ ꯊꯦꯡꯕꯗꯤ ꯉꯝꯖꯗꯦ꯫ "ꯏꯃꯥ, ꯅꯆꯥ ꯏꯃꯥꯒꯤ ꯃꯅꯥꯛꯇ ꯂꯩꯌꯦ꯫ ꯑꯩꯕꯨ ꯑꯃꯨꯛ ꯍꯟꯅ ꯎꯒꯦ ꯈꯟꯕꯤꯒꯅꯨꯀꯣ꯫" ꯑꯦꯂꯦꯛꯁ ꯋꯥꯜꯗ ꯃꯀꯣꯛꯇꯨ ꯉꯥꯊꯔꯒ, "ꯚꯥꯏ, ꯑꯩꯈꯣꯏ ꯑꯃꯨꯛꯁꯨ ꯃꯥꯏꯊꯤꯔꯕ꯭ꯔꯥ?" ꯖꯦꯀꯣꯕꯇꯤ ꯑꯦꯂꯦꯛꯁꯅ ꯉꯥꯡꯂꯤꯕꯗꯨ ꯇꯥꯕꯅꯤꯅ, "ꯍꯣꯏ ꯚꯥꯏ, ꯑꯩꯈꯣꯏ ꯃꯥꯏꯊꯤꯔꯦ꯫" "ꯃꯥꯏꯊꯤꯔꯕꯅꯤꯅ ꯍꯧꯖꯤꯛꯇꯤ ꯃꯌꯦꯛ ꯁꯦꯡꯅ ꯁꯥ ꯑꯣꯜꯂꯛꯄ ꯇꯥꯔꯦꯗꯅ꯫" "ꯚꯥꯏ, ꯑꯗꯨꯝꯅ ꯈꯟꯒꯅꯨ꯫ ꯃꯈꯣꯏꯒ ꯄꯥꯟꯅꯔꯕꯁꯨ ꯅꯈꯣꯏ ꯑꯩꯒꯤ ꯐꯤꯕꯝꯁꯦ ꯑꯗꯨꯃꯛ ꯇꯥꯗꯨꯅ ꯇꯣꯛꯀꯅꯤ꯫ ꯑꯗꯨꯅ ꯅꯈꯣꯏ ꯑꯝꯇ ꯑꯩꯒꯤ ꯍꯛꯆꯥꯡ ꯌꯥꯎꯗ꯭ꯔꯕ ꯊꯋꯥꯏꯁꯦ ꯑꯣꯏꯍꯟꯅꯤꯡꯗꯦ꯫" ꯑꯁꯣꯝꯗꯅ ꯔꯥꯖꯦꯟ ꯂꯨꯛꯊꯔꯒ ꯀꯞꯄꯒ ꯂꯩ꯫ ꯖꯣꯟ ꯌꯥꯝ ꯅꯨꯡꯉꯥꯏꯇꯅ, I am sorry, sir. ꯑꯗꯨꯕꯨ ꯑꯩ ꯑꯦꯗꯚꯣꯀꯦꯠ ꯖꯣꯟꯅꯤ꯫ ꯍꯥꯏ ꯀꯣꯔꯠꯇ ꯆꯦ ꯊꯥꯒꯅꯤ꯫" ꯔꯥꯖꯦꯟ ꯅꯤꯡꯉꯝꯗꯅ, "ꯇꯣꯛꯂꯁꯤ ꯖꯣꯟ, ꯇꯣꯛꯂꯁꯤ꯫ ꯃꯁꯦ ꯅꯪꯅ ꯁꯣꯟꯕꯒꯤ ꯍꯩꯇꯕꯒꯤ ꯅꯠꯇꯦ꯫ ꯅꯪ ꯀꯩꯝꯇ ꯅꯣꯞꯇꯦ꯫ ꯑꯆꯨꯝꯕ ꯀꯌꯥ ꯀꯌꯥꯕꯨꯁꯨ ꯄꯨꯊꯣꯛꯇꯨꯅ ꯎꯠꯈꯤ꯫ ꯑꯗꯨꯕꯨ ꯖꯖꯅ ꯃꯈꯣꯏꯒꯤ ꯃꯥꯏꯀꯩꯗ ꯂꯩꯈꯤꯕꯅ ꯎꯄꯥꯏ ꯂꯩꯈꯤꯗꯕꯅꯤ꯫" ꯑꯆꯨꯝꯕꯃꯛꯅꯤ꯫ ꯖꯣꯟꯅ ꯁꯥꯈꯤ ꯁꯥꯒꯣꯟ ꯀꯌꯥ ꯀꯌꯥ ꯄꯨꯊꯣꯛꯇꯨꯅ ꯄꯨꯡ 2 ꯍꯦꯟꯅ ꯃꯔꯩ ꯌꯦꯠꯅꯔ ꯐꯥꯎꯕꯗ ꯖꯖ ꯑꯔꯨꯟꯅ ꯕ꯭ꯔꯣꯖꯦꯟꯒꯤ ꯃꯥꯏꯀꯩꯗ ꯂꯩꯈꯤꯕꯅ ꯃꯈꯣꯏ ꯃꯉꯥꯗꯨ, ꯔꯣꯖꯔ ꯑꯃꯗꯤ ꯄ꯭ꯔꯦꯝꯕꯨꯅ ꯆꯍꯤ 15 ꯖꯦꯜꯗ ꯂꯩꯕ, ꯑꯍꯨꯝ ꯑꯗꯨꯅ ꯆꯍꯤ 10 ꯖꯦꯜꯗ ꯂꯩꯕ ꯍꯥꯏꯗꯨꯅ ꯍꯨꯀꯨꯝ ꯄꯤꯈ꯭ꯔꯦ꯫ "ꯄꯩꯁꯥꯅ ꯂꯩꯕ ꯉꯝꯗꯕ ꯑꯝꯇ ꯂꯩꯇꯦ ꯖꯣꯟ꯫ ꯉꯁꯤ ꯏꯆꯥꯒꯤ ꯐꯥꯁꯤ ꯇꯧꯗ꯭ꯔꯤꯕꯁꯦ ꯑꯩꯅ ꯂꯥꯈ 10 ꯈꯛ ꯄꯤꯔꯨꯕꯒꯤꯅꯤ꯫ ꯕ꯭ꯔꯣꯖꯦꯟꯅ ꯍꯦꯟꯅ ꯄꯤꯔꯝꯒꯅꯤ ꯍꯥꯏꯕ ꯑꯩꯁꯨ ꯈꯪꯏ꯫" ꯖꯣꯟꯅ, "ꯌꯥꯝꯅ ꯅꯨꯡꯁꯤꯕ ꯂꯝꯗꯝꯅꯤ ꯀꯪꯂꯩꯄꯥꯛꯁꯦ꯫ ꯃꯨꯠꯈ꯭ꯔꯒꯅꯤ ꯈꯜꯂꯨꯕꯗ ꯑꯩ ꯋꯥꯗꯕ ꯉꯝꯗꯦ꯫ ꯄꯨꯟꯁꯤꯗ ꯃꯥꯏꯊꯤꯕꯁꯨ ꯑꯍꯥꯟꯕꯅꯤ, ꯑꯗꯨꯁꯨ ꯆꯨꯝꯅ ꯆꯨꯝꯅ ꯃꯥꯏꯊꯤꯕ꯫ ꯐꯔꯦ, ꯑꯩ ꯑꯃꯨꯛ ꯍꯟꯅ ꯀꯪꯂꯩꯄꯥꯛꯁꯤꯗ ꯈꯣꯡꯗꯥꯔꯛꯂꯔꯣꯏ꯫ ꯑꯩꯕꯨ ꯋꯥꯔꯧꯕꯤꯒꯅꯨ, ꯁꯥꯔ꯫" ꯔꯥꯖꯦꯟ ꯌꯥꯝ ꯅꯨꯡꯉꯥꯏꯇꯅ, "ꯖꯣꯟ, ꯁꯥꯔꯅ ꯑꯉꯝꯕ꯫" ꯍꯥꯏꯕ ꯂꯣꯏꯗ꯭ꯔꯤꯉꯩꯗ, "ꯃꯥꯏ ꯄꯥꯛꯂꯝꯂꯕꯁꯨ ꯑꯩ ꯁꯦꯜ ꯂꯧꯖꯔꯣꯏ, ꯁꯥꯔ꯫ ꯃꯔꯝꯗꯤ ꯑꯩ ꯀꯪꯂꯩꯄꯥꯛꯁꯦ ꯌꯥꯝꯅ ꯅꯨꯡꯁꯤ꯫ ꯑꯣꯀꯦ, ꯑꯩ ꯆꯠꯂꯨꯈꯤꯒꯦ, ꯁꯥꯔ꯫" ꯖꯣꯟꯁꯨ ꯆꯠꯈ꯭ꯔꯦ꯫ ꯔꯥꯖꯦꯟ ꯅꯤꯡꯉꯝꯗꯅ ꯌꯦꯡꯗꯨꯅ ꯂꯩꯍꯧꯏ꯫ ꯖꯣꯟꯅ ꯊꯣꯔꯛꯄꯗ ꯃꯍꯥꯛꯀꯤ ꯂꯝꯕꯥꯗꯨ ꯅꯣꯛꯇꯨꯅ ꯀꯣꯐꯤ ꯊꯛꯇꯨꯅ ꯕ꯭ꯔꯣꯖꯦꯟꯒ ꯂꯩꯔꯝꯃꯤ꯫ ꯕ꯭ꯔꯣꯖꯦꯟꯅ ꯀꯔꯦꯝꯅꯔꯛꯏ, "ꯃꯤꯁꯇꯔ ꯖꯣꯟ, ꯃꯥꯏꯊꯤꯔꯁꯨ ꯀꯣꯐꯤ ꯑꯝꯇꯗꯤ ꯊꯛꯃꯤꯟꯅꯈꯤꯁꯤꯗꯅ꯫ ꯃꯥꯏꯊꯤꯕ ꯃꯥꯏ ꯄꯥꯛꯄ ꯍꯥꯏꯁꯤꯗꯤ ꯍꯧꯅꯁꯥꯅꯤ꯫ ꯃꯁꯤꯗ ꯅꯈꯣꯏꯒꯤ ꯊꯣꯏꯅ ꯅꯨꯡꯉꯥꯏꯇꯕꯁꯨ ꯂꯩꯐꯝ ꯊꯣꯛꯇꯦ ꯅꯠꯇ꯭ꯔꯅꯦ?" ꯖꯣꯟ ꯁꯟꯒ꯭ꯂꯥꯁꯇꯨ ꯎꯞꯁꯤꯜꯂꯒ ꯃꯈꯨꯠ ꯅꯥꯝꯃꯅ ꯄꯣꯀꯦꯠꯇ ꯍꯨꯝꯂꯒ, "ꯀꯪꯂꯩꯄꯥꯛꯁꯤ ꯂꯨꯞꯈꯤꯕꯗ ꯑꯩꯗꯤ ꯌꯥꯎꯔꯣꯏꯗꯕꯅꯤꯅ ꯀꯩꯝꯇ ꯗꯔꯀꯥꯔ ꯇꯥꯗꯦ꯫ ꯂꯩꯕꯤꯌꯣꯀꯣ, ꯄꯨꯂꯞ ꯂꯨꯞꯃꯤꯟꯅꯧ, ꯆꯠꯂꯨꯈꯤꯒꯦ꯫" ꯑꯗꯨ ꯍꯥꯏꯔꯝꯂꯒ ꯖꯣꯟ ꯃꯍꯥꯛꯀꯤ ꯀꯥꯔ ꯑꯗꯨ ꯊꯧꯔꯒ ꯆꯠꯈ꯭ꯔꯦ꯫ ꯐꯠꯇꯕꯗ ꯂꯝꯕꯥ ꯂꯩꯇ꯭ꯔꯕ ꯕ꯭ꯔꯣꯖꯦꯟꯅꯤ꯫ ꯃꯍꯥꯛꯀꯤ ꯃꯤ ꯈꯔꯗ ꯏꯪꯒꯤꯠ ꯇꯧꯈ꯭ꯔꯦ꯫ ꯖꯣꯟꯅ ꯊꯧꯈꯤꯕ ꯃꯥꯏꯀꯩꯗꯨꯗ ꯃꯤ ꯈꯔ ꯇꯥꯟꯅꯈ꯭ꯔꯦ꯫ ꯅꯨꯃꯤꯠꯇꯨ ꯌꯥꯝ ꯅꯤꯡꯉꯝꯗꯅ ꯔꯥꯖꯦꯟ ꯍꯣꯁꯄꯤꯇꯥꯜꯗ ꯂꯥꯛꯑꯦ꯫ ꯑꯗꯨꯕꯨ ꯃꯃꯧꯒꯤ ꯃꯃꯥꯡꯗ, "ꯏꯕꯦꯝꯃ꯫" ꯑꯕꯦꯝ ꯃꯀꯨ ꯂꯥꯛꯄꯗ ꯂꯥꯡꯇꯛꯅꯔꯗꯨꯅ, "ꯄꯥꯕꯨꯡ, ꯗꯗꯥ ꯍꯣꯏ꯫" "ꯆꯍꯤ 15ꯗꯤ ꯖꯦꯜꯗ ꯂꯩꯕ ꯇꯥꯔꯦ꯫" ꯑꯕꯦꯝ ꯋꯥꯍꯩꯗꯨ ꯇꯥꯕꯗ ꯃꯄꯤ ꯇꯞ ꯇꯞ ꯇꯥꯔꯛꯏ꯫ "ꯀꯩꯁꯨ ꯈꯜꯂꯨꯅꯨꯗ, ꯆꯍꯤ ꯍꯥꯏꯁꯦ ꯈꯪꯍꯧꯗꯕꯅꯤ꯫" ꯃꯃꯧ ꯅꯨꯡꯉꯥꯏꯅꯕ ꯍꯥꯏꯔꯛꯂꯤꯕꯅꯤ ꯍꯥꯏꯕ ꯑꯦꯂꯦꯛꯁꯁꯨ ꯈꯪꯉꯤ꯫ ꯔꯥꯖꯦꯟꯒꯤ ꯐꯣꯟꯗꯨ ꯂꯥꯛꯂꯤ꯫ "ꯍꯜꯂꯣ꯫" ꯃꯈꯨꯠꯇꯒꯤ ꯐꯣꯟꯗꯨ ꯇꯥꯈꯤꯕ ꯈꯪꯍꯧꯗꯦ꯫ ꯔꯥꯖꯦꯟ ꯑꯁꯥꯎꯕ ꯑꯃꯒ ꯂꯣꯏꯅꯅ ꯀꯟꯅ, "ꯕ꯭ꯔꯣꯖꯦꯟ!" ꯃꯈꯣꯏꯅ ꯆꯦꯟꯊꯣꯔꯛꯄꯗ ꯄꯨꯂꯤꯁ ꯃꯌꯥꯝꯗꯣ ꯃꯈꯨꯠꯁꯤꯡꯗꯣ ꯆꯠꯈ꯭ꯔꯣ ꯍꯥꯏꯕꯒꯨꯝꯅ ꯂꯣꯏꯅ ꯇꯤꯡꯊꯣꯔꯛꯏ꯫ ꯃꯐꯝꯗꯨꯗꯒꯤ ꯃꯈꯣꯏ ꯀꯟꯅ ꯆꯦꯜꯂꯛꯏ꯫ ꯃꯈꯣꯏ ꯃꯁꯥꯗ ꯑꯋꯥꯕꯒ ꯀꯥꯎꯔꯦ꯫ ꯑꯗꯨꯝ ꯆꯦꯜꯂꯛꯄꯗꯨꯅ ꯂꯝꯕꯤꯗ ꯄꯨꯂꯤꯁ ꯈꯔ ꯂꯩꯔꯝꯕꯗꯨ ꯎꯔꯦ꯫ ꯊꯥꯡꯁꯤꯡꯗꯣ ꯇꯨꯡꯂꯣꯝꯗ ꯂꯣꯏꯅ ꯌꯦꯞꯈ꯭ꯔꯦ꯫ ꯃꯃꯥꯏꯗ ꯈꯨꯝꯂꯤꯕ ꯐꯤꯁꯤꯡꯗꯨꯁꯨ ꯂꯧꯊꯣꯛꯈ꯭ꯔꯦ꯫ ꯂꯩꯔꯝꯂꯤꯕ ꯄꯨꯂꯤꯁꯁꯤꯡꯗꯣ ꯑꯇꯩꯒꯤ ꯅꯠꯇꯦ, ꯕ꯭ꯔꯣꯖꯦꯟꯒꯤ ꯃꯤ ꯉꯥꯛꯇꯅꯤ꯫ ꯔꯥꯖꯦꯟ ꯍꯣꯏ ꯆꯠꯈꯤꯕ ꯎꯕꯒꯤ ꯉꯥꯏꯔꯝꯕꯅꯤ꯫ ꯄꯨꯂꯤꯁ ꯑꯃꯅ, "ꯑꯣꯏ, ꯀꯅꯥ ꯀꯅꯥꯅꯣ?" ꯃꯈꯣꯏ ꯃꯉꯥꯃꯛ ꯀꯩꯝꯇ ꯀꯤꯗꯅ ꯄꯨꯂꯤꯁꯁꯤꯡꯗꯨꯒꯤ ꯃꯅꯥꯛꯇ ꯂꯥꯛꯏ꯫ ꯃꯈꯣꯏ ꯃꯉꯥꯕꯨ ꯎꯕꯗ, "ꯑꯣ, ꯅꯄꯥꯅ ꯂꯣꯟꯅ ꯅꯈꯣꯏꯗꯤ ꯊꯥꯗꯣꯔꯛꯄ ꯑꯣꯏꯔꯦ꯫ ꯑꯣꯏ, ꯃꯈꯣꯏ ꯃꯉꯥꯁꯦ ꯂꯣꯏꯅ ꯐꯥꯖꯤꯜꯂꯣ, ꯑꯁ꯭ꯋꯥꯏꯗ ꯍꯥꯠꯇꯣꯛꯎꯔꯁꯤ꯫" ꯍꯣꯏ ꯃꯥꯏ ꯀꯩꯝꯇ ꯍꯥꯏꯅꯗꯦ꯫ ꯄꯨꯂꯤꯁꯇꯨ ꯅꯤꯄꯥꯟꯅꯤ꯫ ꯊꯥꯡꯁꯤꯡꯗꯨ ꯁꯠ ꯁꯠ ꯁꯠꯇꯣꯛꯂꯒ ꯃꯈꯣꯏ ꯃꯉꯥꯅ ꯌꯥꯟꯕ ꯍꯧꯈꯤ꯫ ꯅꯣꯡꯃꯩ ꯁꯠꯇꯣꯛꯄꯒ ꯑꯃꯠꯇ ꯅꯪꯈꯤꯗꯦ꯫ ꯈꯨꯗꯛ ꯑꯗꯨꯗ ꯄꯨꯂꯤꯁ ꯅꯤꯄꯥꯟꯗꯨ ꯍꯥꯠꯇꯣꯛꯂꯒ ꯅꯥꯀꯟ ꯑꯃꯗ ꯂꯣꯏꯅ ꯂꯪꯁꯤꯜꯂꯝꯃꯤ꯫ ꯒꯥꯔꯤꯗꯨ ꯊꯧꯔꯒ ꯕ꯭ꯔꯣꯖꯦꯟꯒꯤ ꯃꯤꯈꯩꯗꯨ ꯃꯌꯨꯝ ꯃꯌꯨꯝ ꯆꯪꯗꯨꯅ ꯍꯥꯠꯄ ꯍꯧꯔꯛꯑꯦ꯫ ꯃꯤꯅꯨꯡꯁꯤ ꯄꯣꯛꯄ ꯌꯥꯗ꯭ꯔꯦ, ꯅꯨꯄꯤ ꯑꯉꯥꯡ ꯂꯩꯕ ꯑꯣꯏꯔꯕꯁꯨ ꯂꯣꯏꯅ ꯍꯥꯠꯄ ꯍꯧꯔꯛꯑꯦ꯫ ꯃꯈꯣꯏ ꯃꯈꯣꯏꯒꯤ ꯅꯨꯄꯤ ꯑꯉꯥꯡꯗꯤ ꯑꯁꯣꯛ ꯑꯄꯟ ꯑꯃꯠꯇ ꯌꯥꯎꯍꯜꯂꯝꯗꯦ꯫ ꯃꯤ ꯍꯥꯏꯕꯁꯤꯅ ꯍꯟꯖꯤꯟ ꯍꯟꯖꯤꯟ ꯅꯤꯡꯕ ꯀꯥꯏꯔꯕꯗꯤ ꯍꯤꯡꯆꯥꯕ ꯑꯣꯜꯂꯛꯄ ꯍꯥꯏꯕꯁꯤ ꯍꯧꯅꯁꯥꯅꯤ꯫ ꯄꯨꯂꯤꯁꯀꯤ ꯒꯥꯔꯤꯗꯨ ꯊꯧꯔꯒ ꯍꯥꯠꯄ ꯌꯥꯕ ꯍꯥꯠꯂꯦ꯫ ꯂꯥꯁꯇ ꯕ꯭ꯔꯣꯖꯦꯟ ꯍꯣꯏꯗ ꯂꯥꯛꯏ꯫ ꯒꯦꯠ ꯊꯤꯜꯂꯛꯄꯗꯨꯗ ꯁꯦꯀ꯭ꯌꯨꯔꯤꯇꯤꯗꯨꯅ ꯍꯥꯡꯗꯣꯛꯏ꯫ ꯍꯦꯛ ꯍꯥꯡꯗꯣꯛꯄꯒ ꯔꯣꯀꯤꯅ ꯁꯦꯀ꯭ꯌꯨꯔꯤꯇꯤꯗꯨꯗ ꯊꯥꯡꯗꯨꯅ ꯃꯕꯨꯛꯇ ꯂꯦꯡꯉꯤ꯫ ꯍꯣꯏ ꯃꯥꯏ ꯍꯥꯏꯔꯝꯗꯦ, ꯌꯨꯝꯒꯤ ꯊꯣꯡꯗꯨ ꯑꯃꯨꯛ ꯊꯤꯟꯕꯗꯒꯤ ꯃꯍꯩ ꯃꯍꯩ ꯊꯣꯔꯛꯅꯩ꯫ ꯇꯝꯊꯤꯔꯕ ꯁꯛꯇꯝꯅꯤ, ꯃꯤꯅꯨꯡꯁꯤ ꯂꯩꯇꯅ ꯃꯈꯣꯏ ꯃꯉꯥꯅ ꯕ꯭ꯔꯣꯖꯦꯟꯒꯤ ꯃꯤ 10ꯗꯨ ꯈꯨꯗꯛꯇꯨꯗ ꯊꯥꯡꯅ ꯌꯥꯜꯂꯒ ꯍꯥꯠꯇꯣꯛꯏ꯫ ꯌꯥꯏꯃ ꯃꯁꯥꯗꯨ ꯊꯛꯀꯠꯄꯅ ꯍꯣꯏ ꯃꯥꯏ ꯍꯥꯏꯕ ꯉꯝꯗꯈꯩ ꯃꯈꯥꯗ ꯐꯝꯂꯒ ꯁꯤꯠꯂ ꯁꯤꯠꯂꯒ ꯃꯅꯤꯡ ꯍꯜꯂꯤ꯫ ꯄ꯭ꯔꯦꯝꯅ ꯃꯍꯥꯛꯀꯤ ꯊꯥꯡꯗꯨ ꯊꯥꯡꯒꯠꯂꯤ꯫ ꯔꯣꯖꯔꯅ ꯊꯥꯡꯗꯨ ꯃꯍꯥꯛꯀꯤ ꯊꯥꯡꯗꯨꯅ ꯉꯥꯛꯏ꯫ ꯄ꯭ꯔꯦꯝ ꯔꯣꯖꯔꯗ ꯈꯥꯅ ꯌꯦꯡꯂꯛꯏ꯫ ꯔꯣꯖꯔꯅ ꯃꯉꯛ ꯅꯣꯝꯃꯤ꯫ ꯃꯃꯥꯏꯗꯤ ꯂꯣꯏꯅ ꯈꯣꯡꯕꯅꯤꯅ ꯌꯥꯏꯃꯅ ꯃꯁꯛ ꯑꯃꯠꯇ ꯈꯪꯂꯝꯗꯦ꯫ ꯔꯣꯖꯔꯅ ꯃꯈꯨꯠ ꯑꯗꯨ ꯇꯤꯡꯊꯣꯛꯏ꯫ ꯌꯥꯏꯃ ꯀꯤꯅ ꯀꯤꯅ ꯔꯣꯖꯔꯒꯤ ꯃꯈꯨꯠ ꯑꯗꯨ ꯃꯍꯥꯛꯀꯤ ꯃꯈꯨꯠ ꯌꯦꯠꯅ ꯁꯣꯛꯏ꯫ ꯑꯗꯩꯗꯤ ꯔꯣꯖꯔꯅ ꯆꯤꯡꯈꯠꯂꯤ꯫ ꯇꯞꯅ ꯃꯅꯥꯀꯣꯡ ꯃꯌꯥꯗ, "ꯏꯌꯥꯝꯕ, ꯇꯨꯝꯃꯨꯔꯣ꯫" ꯌꯥꯏꯃ ꯁ꯭ꯋꯥꯏ ꯂꯥꯎꯏ, ꯃꯀꯂꯥꯛ ꯊꯛ ꯊꯛ ꯅꯤꯛꯈꯩ꯫ "ꯍꯣꯏ꯫" ꯆꯥꯎꯕꯤꯅ, "ꯏꯕꯨꯡꯉꯣ, ꯀꯅꯥ ꯂꯥꯛꯀꯦ?" ꯌꯥꯏꯃꯅ, "ꯏꯃꯥ, ꯀꯅꯥꯝꯇ ꯂꯥꯛꯇꯤꯌꯦ, ꯇꯨꯝꯃꯣ꯫" ꯆꯥꯎꯕꯤ ꯀꯥꯗꯒꯤ ꯂꯥꯎꯔꯛꯄꯅꯤ꯫ ꯍꯥꯠꯂꯤꯕ ꯃꯤꯑꯣꯏ 10ꯗꯨꯁꯨ ꯃꯆꯤꯟ ꯃꯦꯜꯂꯒ ꯁꯠ ꯁꯠ ꯌꯥꯝ ꯊꯨꯅ ꯍꯥꯠꯇꯣꯛꯄꯅꯤ꯫ ꯕ꯭ꯔꯣꯖꯦꯟꯅ, "ꯒꯦꯠ ꯍꯥꯡꯈꯤꯗꯥꯏꯅꯦ?" ꯆꯥꯎꯕꯤꯅ, "ꯀꯅꯥꯝ ꯂꯥꯛꯇꯦ ꯍꯥꯏꯁꯤꯗꯤ ꯌꯥꯏꯃꯅ꯫" "ꯐꯔꯦ ꯐꯔꯦ, ꯇꯨꯝꯃꯁꯦ꯫" ꯕ꯭ꯔꯣꯖꯦꯟꯒꯤ ꯀꯥꯒꯤ ꯊꯣꯡꯗꯨ ꯊꯤꯜꯂꯛꯂꯤ꯫ ꯂꯤ ꯇꯞꯅ, "ꯏꯃꯥ, ꯕꯕꯥ꯫" ꯆꯥꯎꯕꯤ ꯑꯃꯨꯛ ꯐꯨꯛ ꯍꯧꯒꯠꯂꯤ꯫ "ꯌꯥꯏꯃ, ꯀꯩꯗꯧꯔꯒꯦ?" ꯂꯤꯅ, "ꯊꯣꯡꯁꯦ ꯑꯃꯨꯛꯇ ꯍꯥꯡꯕꯤꯌꯨ꯫" ꯆꯥꯎꯕꯤ ꯊꯣꯡꯗꯣ ꯍꯦꯛ ꯍꯥꯡꯕꯒ ꯂꯤꯅ ꯃꯆꯤꯟ ꯃꯦꯟꯁꯤꯟꯈꯤ꯫ ꯕ꯭ꯔꯣꯖꯦꯟ ꯃꯩꯗꯨ ꯁꯠ ꯊꯥꯜꯂꯤ ꯀꯟꯅ꯫ "ꯀꯅꯥ ꯀꯅꯥ ꯂꯩ? ꯍꯨꯔꯥꯟꯕ ꯆꯪꯂꯛꯑꯦ!" ꯔꯣꯖꯔ ꯃꯃꯥꯏꯒꯤ ꯐꯤꯗꯨ ꯂꯧꯊꯣꯔꯛꯏ꯫ ꯃꯗꯨ ꯎꯕꯗ ꯕ꯭ꯔꯣꯖꯦꯟ ꯉꯛꯄꯅ ꯂꯣꯏꯔꯦ꯫ ꯔꯣꯀꯤꯅ, "ꯂꯥꯡꯒꯅꯨ ꯕꯥꯆꯧ꯫" ꯔꯣꯖꯔꯅ ꯑꯃꯨꯛ, "ꯍꯨꯔꯥꯟꯕ ꯅꯠꯇꯤꯌꯦ ꯕꯥꯆꯧ, ꯊꯋꯥꯏ ꯂꯧꯕ ꯂꯥꯛꯄ ꯍꯤꯡꯆꯥꯕ ꯉꯥꯛꯇꯅꯤ꯫" ꯏꯔꯤꯛꯅ, "ꯑꯩꯒꯤ ꯏꯃꯥꯒꯤ ꯄꯤꯗꯣ ꯉꯁꯤꯗꯤ ꯕꯥꯆꯧꯒꯤ ꯏꯅ ꯁꯤꯡꯕ ꯇꯥꯔꯦ꯫" ꯂꯤꯅ ꯆꯥꯎꯕꯤꯕꯨ ꯀꯥ ꯑꯃꯗ ꯄꯨꯁꯤꯟꯗꯨꯅ, "ꯃꯈꯣꯜ ꯊꯣꯔꯛꯀꯅꯨ, ꯅꯠꯇ꯭ꯔꯗꯤ ꯅꯪꯁꯨ ꯍꯥꯠꯀꯅꯤ꯫" ꯆꯥꯎꯕꯤ ꯀꯤꯃꯟꯈꯤꯕꯅ ꯃꯈꯣꯜ ꯊꯣꯛꯄ ꯐꯥꯎ ꯉꯝꯖꯗ꯭ꯔꯦ꯫ ꯂꯤ ꯊꯣꯡꯗꯨ ꯂꯣꯟꯁꯤꯜꯂꯝꯂꯒ ꯃꯥꯁꯨ ꯕ꯭ꯔꯣꯖꯦꯟꯒꯤ ꯀꯥꯗ ꯂꯥꯛꯂꯦ꯫ ꯃꯥ ꯍꯦꯛ ꯂꯥꯛꯄꯒ ꯕ꯭ꯔꯣꯖꯦꯟꯒꯤ ꯐꯃꯨꯡ ꯅꯥꯀꯟ ꯅꯥꯀꯟꯗ ꯔꯥꯎꯟ ꯀꯣꯏꯁꯤꯜꯂꯤ꯫ ꯑꯣꯏꯔꯣꯝꯗ ꯃꯈꯣꯏ ꯑꯅꯤ, ꯌꯦꯠꯂꯣꯝꯗ ꯃꯈꯣꯏ ꯑꯅꯤ, ꯈꯨꯌꯥꯗꯅ ꯑꯃ꯫ ꯑꯗꯥꯏꯗ ꯂꯩꯔꯝꯕ ꯃꯍꯥꯛꯀꯤ ꯅꯨꯄꯤꯒꯤ ꯐꯤ ꯑꯃꯅ ꯃꯆꯤꯟꯗꯣ ꯀ꯭ꯔꯛ ꯀ꯭ꯔꯛ ꯂꯥꯛꯈꯩ ꯄꯨꯟꯁꯤꯜꯂꯤ꯫ ꯔꯣꯖꯔꯅ, "ꯑꯁꯨꯛ ꯐꯠꯇꯕ ꯅꯪꯗꯤ ꯃꯄꯣꯛ ꯑꯃꯠꯇ ꯐꯥꯎꯗ ꯄꯣꯛꯇꯕ ꯑꯣꯏꯔꯣ꯫" ꯑꯗꯨ ꯍꯥꯏꯔꯒ ꯄ꯭ꯔꯦꯝꯅ ꯃꯈꯨꯠ ꯌꯦꯠꯇꯨ ꯊꯥꯡꯒꯠꯂꯤ꯫ ꯊꯧꯔꯕ ꯔꯣꯖꯔꯒꯤ ꯊꯥꯡꯗꯨꯅ ꯍꯥꯏꯗꯠꯈꯤ꯫ ꯈꯨꯗꯛ ꯑꯗꯨꯗ ꯏ ꯄ꯭ꯔꯤꯕꯤꯠ ꯀꯥꯞꯊꯣꯔꯛꯏ꯫ ꯕ꯭ꯔꯣꯖꯦꯟ ꯂꯥꯎꯕꯁꯨ ꯉꯝꯗ ꯐꯤꯗ꯭ꯔꯤꯡ ꯐꯤꯗ꯭ꯔꯤꯡ ꯍꯦꯛ ꯆꯣꯡꯏ꯫ ꯑꯗꯨꯕꯨ ꯃꯁꯥꯗꯨ ꯃꯈꯣꯏ ꯃꯔꯤꯅ ꯂꯣꯏꯅ ꯐꯥꯔꯝꯃꯤ꯫ ꯃꯈꯨꯠ ꯑꯣꯏꯗꯣ ꯑꯃꯨꯛ ꯏꯔꯤꯅ ꯊꯥꯡꯒꯠꯂꯛꯏ꯫ ꯑꯣꯏꯗꯨꯁꯨ ꯈꯨꯗꯛꯇꯨꯗ ꯀꯛꯊꯠꯂꯤ꯫ ꯕ꯭ꯔꯣꯖꯦꯟ ꯆꯩꯅꯥ ꯑꯗꯨ ꯈꯥꯡꯕ ꯉꯝꯗ꯭ꯔ ꯃꯥꯜꯂꯦ꯫ ꯃꯌꯥꯗꯨꯗꯒꯤ ꯏ ꯊꯣꯔꯛꯂꯦ꯫ ꯃꯦꯜꯂꯤꯕ ꯐꯤ ꯑꯗꯨꯁꯨ ꯏ ꯉꯥꯛꯇ ꯉꯥꯏꯔꯦ꯫ ꯁꯣꯔꯗꯤ ꯍꯣꯟꯈꯤꯗ꯭ꯔꯦ꯫ ꯑꯗꯨꯕꯨ ꯈꯣꯏꯁꯥꯎꯅꯔꯕ ꯃꯈꯣꯏ ꯃꯉꯥ ꯆꯪꯗꯅ ꯃꯀꯛ ꯃꯀꯛ ꯀꯛꯇꯨꯅ ꯐꯃꯨꯡꯗꯨꯗ ꯊꯅꯝꯂꯦ꯫ ꯃꯈꯣꯏ ꯃꯉꯥꯅ ꯊꯣꯔꯛꯄꯗ ꯌꯥꯏꯃ ꯃꯍꯥꯛꯀꯤ ꯀꯥꯒꯤ ꯊꯣꯡ ꯃꯔꯨꯝꯗꯨꯗ ꯂꯦꯞꯂꯒ ꯂꯩꯔꯝꯃꯤ꯫ ꯃꯁꯛꯁꯤꯡꯗꯨꯗꯤ ꯑꯃꯨꯛ ꯐꯤꯅ ꯈꯨꯝꯈꯤꯕꯅ ꯎꯍꯧꯗ꯭ꯔꯦ꯫ ꯔꯣꯖꯔꯅ ꯌꯥꯏꯃꯒꯤ ꯊꯣꯡ ꯅꯥꯀꯟꯗ ꯂꯦꯞꯂꯒ, "ꯏꯌꯥꯝꯕ, ꯅꯪꯗꯤ ꯑꯄꯣꯛꯄꯤ ꯅꯃꯥꯁꯤꯒ ꯍꯤꯡꯍꯧꯀꯣ꯫ ꯐꯠꯇ꯭ꯔꯕ ꯅꯄꯥꯁꯤꯗꯤ ꯍꯥꯠꯇꯣꯛꯄꯤꯈ꯭ꯔꯦ꯫ ꯏꯌꯥꯝꯕꯗꯤ ꯀꯅꯥꯗꯁꯨ ꯂꯥꯟꯗ꯭ꯔꯦ ꯍꯥꯏꯕ ꯅꯅꯥꯎ ꯈꯪꯖꯩ꯫" ꯌꯥꯏꯃ ꯇꯞꯅ, "ꯔꯣꯖꯔ꯫" ꯔꯣꯖꯔꯅ, "ꯃꯥꯅꯦ ꯏꯌꯥꯝꯕ, ꯑꯩ ꯂꯩꯀꯥꯏꯒꯤ ꯅꯅꯥꯎ ꯔꯣꯖꯔꯅꯤ꯫" ꯌꯥꯏꯃꯅ, "ꯏꯄꯥꯅ ꯂꯥꯟꯈꯤꯕ ꯄꯨꯝꯅꯃꯛꯇꯣ ꯃꯆꯥ ꯌꯥꯏꯃ ꯑꯩꯅ ꯉꯥꯛꯄꯤꯌꯨ ꯍꯥꯏꯖꯔꯤ꯫" ꯔꯣꯖꯔꯅ, "ꯉꯥꯛꯄꯤꯔꯦ ꯏꯌꯥꯝꯕ꯫" ꯔꯣꯀꯤꯅ, "ꯏꯆꯦꯟ, ꯂꯥꯎ꯫" ꯔꯣꯖꯔꯅ, "ꯏꯌꯥꯝꯕ, ꯑꯩꯈꯣꯏ ꯑꯃꯨꯛ ꯆꯠꯂꯨꯈꯤꯒꯦ꯫ ꯗꯟꯗꯤꯒꯤ ꯃꯇꯨꯡ ꯏꯟꯅ ꯆꯍꯤ ꯈꯔꯁꯤꯗꯤ ꯖꯦꯜꯗ ꯂꯩꯈꯤꯕ ꯇꯥꯔꯦ꯫" ꯌꯥꯏꯃꯅ, "ꯔꯣꯖꯔ, ꯑꯅꯥ ꯑꯌꯦꯛ ꯌꯥꯎꯗꯅ ꯌꯨꯝꯗ ꯑꯃꯨꯛ ꯍꯜꯂꯣ꯫ ꯅꯪꯒꯤ ꯂꯣꯏꯅꯕꯤꯅ ꯅꯪꯕꯨ ꯉꯥꯏꯔꯤꯕꯅꯤ꯫" "ꯍꯣꯏ, ꯏꯌꯥꯝꯕ꯫" ꯋꯥꯍꯩꯁꯤꯡꯗꯨ ꯍꯥꯏꯔꯝꯂꯒ ꯃꯈꯣꯏ ꯆꯠꯈ꯭ꯔꯦ꯫ ꯌꯥꯏꯃ ꯃꯍꯥꯛꯀꯤ ꯀꯥꯗꯨꯗ ꯃꯈꯣꯡ ꯁꯥꯡꯅ ꯇꯤꯡꯊꯣꯛꯂꯒ ꯀꯞꯄꯤ꯫ "ꯕꯕꯥ, ꯅꯆꯥꯅ ꯀꯌꯥꯔꯛ ꯍꯟꯅꯗꯤ ꯍꯥꯏꯖꯈꯤꯕꯅꯤ, ꯑꯗꯨꯕꯨ ꯑꯩꯕꯨ ꯄꯥꯡꯗꯕ ꯑꯗꯥ ꯃꯣꯔꯥ ꯍꯥꯏꯗꯨꯅ ꯈꯨꯄꯥꯛꯅ ꯍꯟꯖꯤꯟ ꯍꯟꯖꯤꯟ ꯊꯥꯕꯤꯈꯤ꯫ ꯑꯩꯅ ꯍꯥꯏꯕ ꯈꯤꯇꯪꯁꯨ ꯂꯧꯕꯤꯔꯝꯂꯕꯗꯤ ꯃꯁꯤ ꯄꯨꯝꯅꯃꯛꯁꯦ ꯊꯣꯛꯂꯝꯂꯣꯏꯗꯕꯅꯤ꯫ ꯑꯗꯨꯕꯨ ꯕꯕꯥ, ꯑꯩꯗꯤ ꯕꯕꯥꯒꯤ ꯏ ꯌꯥꯎꯗꯤꯌꯦ꯫ ꯅꯆꯥꯒꯤ ꯏꯗꯤ ꯃꯤꯌꯥꯝꯒꯤ ꯀꯠꯊꯣꯛꯂꯕ ꯏꯅꯤ꯫ ꯕꯕꯥꯒꯤ ꯃꯍꯨꯠ ꯁꯤꯟꯗꯨꯅ ꯅꯆꯥꯗꯤ ꯃꯤꯌꯥꯝꯒꯤ ꯁꯦꯕꯥ ꯇꯧꯒꯅꯤꯌꯦ꯫ ꯕꯕꯥꯗꯧꯅꯗꯤ ꯃꯤꯕꯨ ꯍꯥꯠꯄ, ꯑꯣꯠꯄ ꯅꯩꯕ ꯇꯧꯔꯣꯏꯌꯦ꯫ ꯂꯩꯔꯩꯕꯥꯛꯇꯒꯤ ꯌꯦꯡꯂꯒ ꯄꯦꯜꯂꯣ, ꯅꯆꯥꯅ ꯑꯆꯨꯝꯕ ꯀꯌꯥꯝ ꯇꯧꯔꯛꯀꯦ ꯍꯥꯏꯕꯗꯣ꯫ ꯁꯤꯔ ꯐꯥꯎꯕ ꯅꯪꯒꯤ ꯅꯆꯥꯅꯦ ꯑꯗꯨꯝ ꯍꯥꯏꯈꯤꯅꯤ꯫ ꯑꯗꯨꯕꯨ ꯑꯩꯗꯤ ꯊꯃꯣꯏ ꯁꯦꯡꯅ ꯃꯤꯌꯥꯝꯒꯤ ꯁꯦꯕꯥ ꯇꯧꯔꯛꯈꯤꯅꯤ꯫ ꯌꯥꯏꯃ ꯅꯤꯡꯉꯝꯗꯅ ꯃꯃꯥꯕꯨ ꯀꯥ ꯑꯃꯗ ꯄꯨꯁꯤꯟꯈꯤꯕꯗꯨ ꯊꯣꯡꯗꯣ ꯍꯥꯡꯗꯣꯛꯏ꯫ ꯏꯃꯥ, ꯆꯥꯎꯕꯤꯅ, ꯏꯃꯥꯒꯤ ꯌꯥꯏꯃ, ꯅꯣꯏ ꯕꯕꯥꯗꯤ? ꯀꯔꯤꯒꯤꯅꯣ ꯏꯃꯥꯅ ꯑꯗꯨꯛ ꯐꯠꯇ꯭ꯔꯕ ꯏꯄꯥꯗꯨꯕꯨ ꯍꯤꯡꯕ ꯄꯥꯝꯂꯤꯕꯅꯣ? ꯃꯤꯑꯣꯏ ꯀꯌꯥꯒꯤ ꯑꯌꯥꯏ ꯄꯨꯟꯁꯤꯕꯨ ꯃꯥꯡꯍꯜꯂꯝꯕ ꯃꯍꯥꯛꯇꯤ ꯑꯉꯝꯕ ꯂꯥꯛꯇꯨꯅ ꯍꯥꯠꯈ꯭ꯔꯦ꯫ ꯆꯥꯎꯕꯤ ꯉꯛꯅ, ꯌꯥꯏꯃ, ꯁꯤꯈ꯭ꯔꯁꯅꯨ ꯏꯃꯥ꯫ ꯂꯥꯎ, ꯑꯩꯈꯣꯏ ꯑꯅꯤꯗꯤ ꯃꯐꯝꯁꯤ ꯊꯥꯗꯣꯛꯇꯨꯅ ꯆꯠꯈ꯭ꯔꯁꯦ꯫ ꯌꯥꯏꯃ ꯆꯦ ꯑꯃꯗ ꯑꯁꯨꯝꯅ ꯏꯈ꯭ꯔꯦ, "ꯑꯩ ꯕ꯭ꯔꯣꯖꯦꯟꯒꯤ ꯃꯆꯥꯅꯨꯄꯥ ꯌꯥꯏꯃꯅꯤ꯫ ꯏꯄꯥꯅ ꯑꯔꯥꯟꯕ ꯀꯌꯥ ꯀꯌꯥ ꯇꯧꯗꯨꯅ ꯃꯤꯕꯨ ꯁꯥ ꯉꯥꯗꯧꯅ ꯍꯥꯠꯈ꯭ꯔꯦ꯫ ꯃꯔꯥꯜ ꯂꯩꯖꯗ꯭ꯔꯕ ꯀꯌꯥꯕꯨꯅ ꯖꯦꯜꯗ ꯅꯝꯁꯤꯟꯕꯤꯈ꯭ꯔꯦ꯫ ꯃꯁꯤ ꯄꯨꯝꯅꯃꯛꯁꯦ ꯃꯆꯥ ꯑꯣꯏꯔꯕꯁꯨ ꯑꯩꯅ ꯌꯥꯅꯤꯡꯗꯦ꯫ ꯕꯕꯥꯕꯨ ꯍꯥꯠꯄ ꯉꯝꯕ, ꯃꯥꯏꯊꯤꯕ ꯄꯤꯕ ꯉꯝꯕꯗꯤ ꯑꯩ ꯈꯛꯇꯅꯤ꯫ ꯑꯗꯨꯅ ꯏꯄꯥꯒꯤ ꯃꯤ ꯑꯃꯗꯤ ꯏꯄꯥꯁꯨ ꯌꯥꯎꯅ ꯉꯁꯤ ꯑꯩꯅ ꯂꯣꯏꯅ ꯍꯥꯠꯈ꯭ꯔꯦ꯫ ꯑꯩ ꯏꯃꯥꯕꯨ ꯄꯨꯗꯨꯅ ꯂꯥꯞꯅ ꯆꯠꯈ꯭ꯔꯒꯦ꯫ ꯑꯩꯒꯤ ꯈꯣꯡꯒꯨꯜ ꯂꯤꯕꯤꯔꯛꯂꯅꯨ꯫" ꯆꯤꯊꯤ ꯑꯗꯨ ꯏꯔꯒ ꯇꯦꯕꯜ ꯑꯗꯨꯗ ꯒ꯭ꯂꯥꯁ ꯑꯃꯅ ꯅꯜꯂꯒ ꯊꯅꯝꯂꯦ꯫ "ꯏꯃꯥ, ꯂꯥꯎ ꯆꯠꯁꯦ꯫" ꯆꯥꯎꯕꯤ ꯉꯁꯥꯏ ꯃꯈꯩ ꯀꯩꯝꯇ ꯈꯜꯂꯨꯗꯦ꯫ ꯃꯈꯥ ꯀꯨꯝꯂꯛꯄꯗ ꯂꯩꯔꯝꯂꯤꯕ ꯑꯁꯤꯕ ꯃꯌꯥꯝꯗꯨ ꯎꯕꯗ ꯃꯆꯥꯗꯨ ꯊꯛꯀꯠꯈ꯭ꯔꯦ꯫ ꯌꯥꯏꯃꯅ ꯃꯃꯥꯕꯨ ꯀꯣꯟꯁꯤꯟꯕꯤ, "ꯌꯦꯡꯂꯨꯔꯅꯨ ꯏꯃꯥ, ꯃꯈꯣꯏꯁꯨ ꯃꯄꯨ ꯐꯠꯇꯦ ꯍꯥꯏꯗꯨꯅ ꯃꯈꯣꯏꯁꯨ ꯃꯄꯨ ꯅꯤꯡꯂꯨꯕꯒꯤ ꯄꯥꯞꯅꯦ꯫" ꯃꯃꯥ ꯃꯆꯥ ꯑꯅꯤꯗꯨ ꯊꯦꯡꯂꯕ ꯑꯍꯤꯡ ꯑꯗꯨꯗ ꯇꯞꯅ ꯊꯣꯛꯈ꯭ꯔꯦ꯫ ꯃꯁꯥꯗ ꯁꯅꯥ ꯂꯨꯄꯥ, ꯄꯩꯁꯥ, ꯄꯣꯠꯆꯩ ꯑꯃꯠꯇ ꯌꯥꯎꯈꯤꯗꯦ꯫ ꯌꯥꯏꯃ ꯂꯩꯔꯤꯕ ꯌꯨꯝ ꯀꯩ ꯄꯩꯁꯥ ꯑꯃꯠꯇ ꯀꯜꯂꯛꯂꯨꯗꯦ꯫ ꯑꯗꯨꯃꯛꯅ ꯀꯩꯝꯇ ꯄꯨꯗꯨꯅ ꯆꯠꯈꯤꯕꯅꯤ꯫ ꯃꯈꯣꯏ ꯃꯉꯥꯁꯨ ꯑꯃꯨꯛ ꯖꯦꯜ ꯌꯧꯔꯛꯑꯦ꯫ ꯍꯥꯏꯅꯈꯤꯕꯒꯤ ꯃꯇꯨꯡ ꯏꯟꯅ ꯄꯨꯡ 1 ꯇꯥꯗꯧꯕ ꯃꯤꯅꯤꯠ 5 ꯋꯥꯠꯂꯤꯉꯩꯗ ꯌꯧꯔꯛꯑꯦ꯫ ꯃꯈꯣꯏ ꯂꯥꯛꯄ ꯎꯕꯗ ꯄꯨꯂꯤꯁ ꯑꯃꯅ, "ꯒꯥꯔꯤꯁꯤꯗꯤ?" ꯔꯣꯖꯔꯅ, "ꯕꯥꯆꯧꯒꯤ CID ꯅꯣꯡꯊꯥꯡ ꯍꯣꯏꯒꯤ ꯇꯤꯝꯗꯣ ꯑꯁ꯭ꯋꯥꯏꯗ ꯂꯩꯔꯝꯒꯅꯤ꯫" ꯄꯨꯂꯤꯁꯇꯨꯅ, "ꯃꯈꯣꯏꯁꯨ?" "ꯍꯣꯏ, ꯃꯈꯣꯏ ꯅꯤꯄꯥꯟꯅꯤ, ꯄꯨꯂꯞ ꯍꯥꯠꯈ꯭ꯔꯦ꯫" "ꯑꯣꯀꯦ, ꯆꯪꯂꯣ꯫ ꯑꯇꯩ ꯍꯥꯟꯅꯒꯤ ꯄꯨꯂꯤꯁꯁꯤꯡꯁꯦ ꯃꯤꯀꯞ ꯊꯣꯔꯛꯂꯅꯤ꯫" ꯔꯣꯖꯔꯅ, "Thank you, sir꯫" ꯄꯨꯂꯤꯁꯇꯨ ꯃꯈꯥ ꯇꯥꯔꯛꯂꯤ, "ꯎꯄꯥꯏ ꯂꯩꯃꯟꯗꯕꯗꯒꯤ ꯑꯩꯈꯣꯏ ꯁꯤꯒꯤ ꯐꯤꯕꯝꯁꯤꯗ ꯂꯥꯛꯄꯅꯤ꯫" ꯔꯣꯖꯔꯅ, "ꯍꯣꯏ, ꯁꯔ꯫"